MM news live channel ꯇꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯉꯁꯤ ꯏꯉꯦꯟꯒꯤ 21ꯅꯤ ꯄꯥꯟꯕ ꯌꯥꯏꯐꯔꯕ ꯅꯨꯃꯤꯠ ꯑꯁꯤꯒꯤ ꯑꯣꯏꯕ ꯉꯁꯤ ꯅꯣꯡꯃꯒꯤ ꯔꯥꯁꯤ 12ꯒꯤ ꯑꯐ ꯐꯠꯇꯒꯤ ꯐꯣꯜ ꯈꯪꯍꯟꯖꯔꯤ꯫ ꯍꯧꯖꯤꯛ ꯑꯍꯥꯟꯕꯗ ꯃꯦꯁ ꯔꯥꯁꯤꯒꯤ ꯈꯪꯍꯟꯖꯔꯤ꯫ ꯃꯦꯁ ꯔꯥꯁꯤ, ꯆꯦꯛꯁꯤꯟꯅ ꯍꯣꯠꯅꯖꯕꯇꯅ ꯑꯐꯕ ꯑꯣꯏꯔꯒꯅꯤ꯫ ꯊꯕꯛ ꯃꯆꯥ ꯃꯆꯥꯗꯤ ꯃꯥꯏ ꯄꯥꯛꯂꯒꯅꯤ꯫ ꯁꯦꯜ ꯐꯪꯕ ꯁꯠꯄ ꯃꯥꯟꯅꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯂꯧ ꯇꯧꯅꯒꯅꯤ꯫ ꯃꯍꯩꯔꯣꯏꯁꯤꯡꯒꯤ ꯑꯣꯏꯅꯗꯤ ꯆꯔꯥꯡꯅ꯫ ꯑꯃꯨꯛꯇꯒ ꯍꯟꯅ ꯅꯤꯡꯁꯤꯡꯖꯔꯤ, ꯃꯦꯁ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯃꯦꯁ ꯔꯥꯁꯤ, ꯆꯦꯛꯁꯤꯟꯅ ꯍꯣꯠꯅꯖꯕꯇꯅ ꯑꯐꯕ ꯑꯣꯏꯔꯒꯅꯤ꯫ ꯊꯕꯛ ꯃꯆꯥ ꯃꯆꯥꯗꯤ ꯃꯥꯏ ꯄꯥꯛꯂꯒꯅꯤ꯫ ꯁꯦꯜ ꯐꯪꯕ ꯁꯠꯄ ꯃꯥꯟꯅꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯂꯧ ꯇꯧꯅꯒꯅꯤ꯫ ꯃꯍꯩꯔꯣꯏꯁꯤꯡꯒꯤ ꯑꯣꯏꯅꯗꯤ ꯆꯔꯥꯡꯅꯒꯅꯤ꯫ ꯃꯊꯪꯗ ꯑꯃꯨꯛ ꯕꯤꯁ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ ꯄꯥꯎꯗꯝꯖꯔꯤ꯫ ꯕꯤꯁ ꯔꯥꯁꯤ, ꯑꯁꯥꯎꯕ ꯋꯥꯔꯧꯕ ꯂꯣꯏꯅꯔꯒꯅꯤ꯫ ꯁꯦꯜ ꯆꯠꯂꯒꯅꯤ꯫ ꯁꯣꯛꯇꯅꯕ ꯍꯣꯠꯅꯖꯒꯅꯤ꯫ ꯑꯆꯧꯕꯁꯤꯡꯅ ꯆꯥꯟꯕꯤꯔꯕꯁꯨ ꯁꯥꯒꯩꯅꯗꯤ ꯌꯦꯡꯊꯤꯒꯅꯤ꯫ ꯁꯥꯟꯇꯤ ꯂꯩꯔꯣꯏ꯫ ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯃꯍꯩꯔꯣꯏꯁꯤꯡꯒꯤ ꯑꯣꯏꯅꯗꯤ ꯋꯥꯈꯜ ꯆꯪꯂꯣꯏ꯫ ꯑꯃꯨꯛꯇꯪ ꯍꯟꯅ ꯅꯤꯡꯁꯤꯡꯖꯔꯤ, ꯕꯤꯁ ꯔꯥꯁꯤꯒꯤ ꯑꯁꯥꯎꯕ ꯋꯥꯔꯧꯕ ꯂꯣꯏꯅꯔꯒꯅꯤ꯫ ꯁꯦꯜ ꯆꯠꯂꯒꯅꯤ꯫ ꯁꯣꯛꯇꯅꯕ ꯍꯣꯠꯅꯖꯒꯅꯤ꯫ ꯑꯆꯧꯕꯁꯤꯡꯅ ꯆꯥꯟꯕꯤꯔꯕꯁꯨ ꯁꯥꯒꯩꯅꯗꯤ ꯌꯦꯡꯊꯤꯒꯅꯤ꯫ ꯁꯥꯟꯇꯤ ꯂꯩꯔꯣꯏ꯫ ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯃꯍꯩꯔꯣꯏꯁꯤꯡꯒꯤ ꯑꯣꯏꯅꯗꯤ ꯋꯥꯈꯜ ꯆꯪꯂꯣꯏ꯫ ꯃꯊꯪꯗ ꯑꯃꯨꯛ ꯈꯪꯍꯟꯖꯔꯤ, ꯃꯤꯊꯨꯟ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯃꯤꯊꯨꯟ ꯔꯥꯁꯤ, ꯍꯣꯠꯅꯖꯃꯟ ꯀꯥꯟꯅꯕ, ꯃꯥꯏ ꯄꯥꯛꯄꯅ ꯍꯦꯟꯕ, ꯁꯤꯡꯊꯥꯕꯤꯕꯗ ꯌꯥꯎꯕ ꯑꯣꯏꯔꯒꯅꯤ꯫ ꯄꯣꯠ ꯂꯩꯕ ꯌꯥꯒꯅꯤ꯫ ꯑꯔꯥꯞꯄ ꯆꯠꯄ ꯀꯥꯟꯅꯒꯅꯤ꯫ ꯃꯔꯨꯞꯇꯒꯤ ꯃꯇꯦꯡ ꯐꯪꯂꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯃꯣꯠ ꯆꯥꯅꯒꯅꯤ꯫ ꯃꯍꯩꯔꯣꯏꯁꯤꯡꯒꯤ ꯑꯣꯏꯅꯗꯤ ꯂꯧꯁꯤꯡ ꯍꯦꯟꯒꯠꯂꯒꯅꯤ꯫ ꯑꯃꯨꯛꯇꯪꯒ ꯍꯟꯅ ꯅꯤꯡꯁꯤꯡꯖꯔꯤ, ꯃꯤꯊꯨꯟ ꯔꯥꯁꯤꯒꯤ ꯍꯣꯠꯅꯖꯃꯟ ꯀꯥꯟꯅꯕ, ꯃꯥꯏ ꯄꯥꯛꯄꯅ ꯍꯦꯟꯕ, ꯁꯤꯡꯊꯥꯕꯤꯕꯗ ꯌꯥꯎꯕ ꯑꯣꯏꯔꯒꯅꯤ꯫ ꯄꯣꯠ ꯂꯩꯕ ꯌꯥꯒꯅꯤ꯫ ꯑꯔꯥꯞꯄ ꯆꯠꯄ ꯀꯥꯟꯅꯒꯅꯤ꯫ ꯃꯔꯨꯞꯇꯒꯤ ꯃꯇꯦꯡ ꯐꯪꯂꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯃꯣꯠ ꯆꯥꯅꯒꯅꯤ꯫ ꯃꯍꯩꯔꯣꯏꯁꯤꯡꯒꯤ ꯑꯣꯏꯅꯗꯤ ꯂꯧꯁꯤꯡ ꯍꯦꯟꯒꯠꯂꯒꯅꯤ꯫ ꯃꯊꯪꯗ ꯑꯃꯨꯛ ꯅꯤꯡꯁꯤꯡꯖꯔꯤ, ꯀꯔꯀꯠ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯍꯛꯆꯥꯡ, ꯋꯥꯈꯜ, ꯊꯕꯛꯇ ꯍꯦꯟꯅ ꯐꯒꯠꯄ ꯅꯨꯃꯤꯠꯅꯤ꯫ ꯂꯨꯆꯤꯡꯕꯁꯤꯡꯅ ꯆꯥꯟꯕꯤꯔꯒꯅꯤ꯫ ꯃꯃꯜ ꯌꯥꯝꯕ ꯃꯥꯜ ꯂꯩꯕ ꯌꯥꯔꯒꯅꯤ꯫ ꯏꯃꯨꯡꯗ ꯏꯪꯅ ꯂꯩꯔꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯅꯨꯡꯁꯤꯅꯒꯅꯤ꯫ ꯃꯍꯩꯔꯣꯏꯁꯤꯡꯒꯤ ꯑꯣꯏꯅꯗꯤ ꯕꯨꯙꯤ ꯆꯥꯎꯈꯠꯂꯒꯅꯤ꯫ ꯑꯃꯨꯛꯇꯪ ꯍꯟꯅ ꯅꯤꯡꯁꯤꯡꯖꯒꯦ, ꯀꯔꯀꯠ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯍꯛꯆꯥꯡ, ꯋꯥꯈꯜ, ꯊꯕꯛꯇ ꯍꯦꯟꯅ ꯐꯒꯠꯄ ꯅꯨꯃꯤꯠꯅꯤ꯫ ꯂꯨꯆꯤꯡꯕꯁꯤꯡꯅ ꯆꯥꯟꯕꯤꯔꯒꯅꯤ꯫ ꯃꯃꯜ ꯌꯥꯝꯕ ꯃꯥꯜ ꯂꯩꯕ ꯌꯥꯒꯅꯤ꯫ ꯏꯃꯨꯡꯗ ꯏꯪꯅ ꯂꯩꯔꯒꯅꯤ꯫ ꯄꯥꯈꯪ ꯂꯩꯁꯥꯕꯤꯁꯤꯡ ꯑꯣꯏꯅꯗꯤ ꯅꯨꯡꯁꯤꯅꯒꯅꯤ꯫ ꯃꯍꯩꯔꯣꯏꯁꯤꯡ ꯑꯣꯏꯅꯗꯤ ꯕꯨꯙꯤ ꯆꯥꯎꯈꯠꯂꯒꯅꯤ꯫ ꯃꯊꯪꯗ ꯑꯃꯨꯛ ꯈꯪꯍꯟꯖꯔꯤ, ꯁꯤꯡꯍ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯆꯦꯛꯁꯤꯟꯅ ꯍꯩꯁꯤꯡꯅ ꯍꯣꯠꯅꯖꯒꯅꯤ꯫ ꯃꯀꯣꯛ ꯑꯣꯏꯕꯁꯤꯡꯅ ꯅꯨꯡꯁꯤꯕꯤꯔꯒꯅꯤ꯫ ꯑꯆꯧꯕ ꯊꯕꯛꯇꯤ ꯄꯥꯡꯊꯣꯛꯂꯒꯅꯤ꯫ ꯈꯨꯗꯣꯡꯆꯥꯕ ꯃꯥꯌꯣꯛꯅꯔꯒꯅꯤ꯫ ꯄꯥꯈꯪ ꯂꯩꯁꯥꯕꯤꯁꯤꯡ ꯑꯣꯏꯅꯗꯤ ꯋꯥꯈꯜ ꯃꯥꯟꯅꯒꯅꯤ꯫ ꯃꯍꯩꯔꯣꯏꯁꯤꯡ ꯑꯣꯏꯅꯗꯤ ꯕꯨꯙꯤ ꯆꯥꯎꯈꯠꯂꯒꯅꯤ꯫ ꯑꯃꯨꯛꯇꯪꯒ ꯍꯟꯅ ꯅꯤꯡꯁꯤꯡꯖꯒꯦ, ꯁꯤꯡꯍ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯆꯦꯛꯁꯤꯟꯅ ꯍꯩꯁꯤꯡꯅ ꯍꯣꯠꯅꯖꯒꯅꯤ꯫ ꯃꯀꯣꯛ ꯑꯣꯏꯕꯁꯤꯡꯅ ꯅꯨꯡꯁꯤꯕꯤꯔꯒꯅꯤ꯫ ꯑꯆꯧꯕ ꯊꯕꯛꯇꯤ ꯄꯥꯡꯊꯣꯛꯂꯒꯅꯤ꯫ ꯈꯨꯗꯣꯡꯆꯥꯕ ꯃꯥꯌꯣꯛꯅꯔꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯋꯥꯈꯜ ꯃꯥꯟꯅꯒꯅꯤ꯫ ꯃꯍꯩꯔꯣꯏꯁꯤꯡꯒꯤ ꯑꯣꯏꯅꯗꯤ ꯕꯨꯙꯤ ꯆꯥꯎꯈꯠꯂꯒꯅꯤ꯫ ꯃꯊꯪꯗ ꯑꯃꯨꯛ ꯀꯩꯅꯥ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ ꯈꯪꯍꯟꯖꯔꯤ꯫ ꯀꯩꯅꯥ ꯔꯥꯁꯤ, ꯄꯨꯛꯅꯤꯡꯗ ꯋꯥꯔꯧꯕ ꯂꯩꯔꯒꯅꯤ꯫ ꯁꯦꯜ ꯄꯤꯊꯣꯛ ꯄꯤꯁꯤꯟꯗ ꯍꯩꯁꯤꯡꯒꯅꯤ꯫ ꯃꯨꯟꯅ ꯈꯜꯂꯒ ꯃꯇꯦꯡ ꯇꯧꯕꯅ ꯐꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯂꯧ ꯇꯧꯅꯒꯅꯤ꯫ ꯃꯍꯩꯔꯣꯏꯁꯤꯡꯒꯤ ꯑꯣꯏꯅꯗꯤ ꯋꯥꯈꯜ ꯂꯥꯡꯒꯅꯤ꯫ ꯑꯃꯨꯛꯇꯪꯒ ꯍꯟꯅ ꯅꯤꯡꯁꯤꯡꯖꯔꯤ, ꯀꯩꯅꯥ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯄꯨꯛꯅꯤꯡꯗ ꯋꯥꯔꯧꯕ ꯂꯩꯔꯒꯅꯤ꯫ ꯁꯦꯜ ꯄꯤꯊꯣꯛ ꯄꯤꯁꯤꯟꯗ ꯍꯩꯁꯤꯡꯒꯅꯤ꯫ ꯃꯨꯟꯅ ꯈꯜꯂꯒ ꯃꯇꯦꯡ ꯇꯧꯕꯅ ꯐꯔꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯂꯧ ꯇꯧꯅꯒꯅꯤ꯫ ꯃꯍꯩꯔꯣꯏꯁꯤꯡꯒꯤ ꯑꯣꯏꯅꯗꯤ ꯋꯥꯈꯜ ꯂꯥꯡꯒꯅꯤ꯫ ꯃꯊꯪꯗ ꯑꯃꯨꯛ ꯈꯪꯍꯟꯖꯔꯤ, ꯇꯨꯂꯥ ꯔꯥꯁꯤꯒꯤ ꯑꯣꯏꯕ ꯉꯁꯤ ꯅꯣꯡꯃꯒꯤ ꯐ ꯐꯠꯇꯒꯤ ꯐꯣꯜ꯫ ꯇꯨꯂꯥ ꯔꯥꯁꯤ, ꯇꯤꯟꯅꯕꯁꯤꯡꯅ ꯑꯣꯏꯖꯕ ꯂꯧꯅꯅꯕ ꯍꯣꯠꯅꯔꯛꯀꯅꯤ꯫ ꯁꯦꯜ ꯄꯤꯊꯣꯛ ꯄꯤꯁꯤꯟꯗ ꯆꯦꯛꯁꯤꯟꯒꯅꯤ꯫ ꯊꯕꯛ ꯃꯆꯥꯗꯤ ꯄꯥꯡꯊꯣꯛꯂꯒꯅꯤ꯫ ꯆꯠꯊꯣꯛ ꯆꯠꯁꯤꯟꯗ ꯍꯩꯁꯤꯡꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯋꯥꯔꯧꯅꯒꯅꯤ꯫ ꯃꯍꯩꯔꯣꯏꯁꯤꯡꯒꯤ ꯑꯣꯏꯅꯗꯤ ꯍꯣꯠꯅꯅꯤꯡꯂꯣꯏ꯫ ꯑꯃꯨꯛꯇꯪ ꯍꯟꯅ ꯅꯤꯡꯁꯤꯡꯖꯒꯦ, ꯇꯨꯂꯥ ꯔꯥꯁꯤꯒꯤ ꯑꯣꯏꯕ ꯉꯁꯤ ꯅꯣꯡꯃꯒꯤ ꯑꯐ ꯐꯠꯇ ꯐꯣꯜ꯫ ꯇꯤꯟꯅꯕꯁꯤꯡꯅ ꯑꯣꯏꯖꯕ ꯂꯧꯅꯅꯕ ꯍꯣꯠꯅꯔꯛꯀꯅꯤ꯫ ꯁꯦꯜ ꯄꯤꯊꯣꯛ ꯄꯤꯁꯤꯟꯗ ꯆꯦꯛꯁꯤꯟꯒꯅꯤ꯫ ꯊꯕꯛ ꯃꯆꯥꯗꯤ ꯄꯥꯡꯊꯣꯛꯂꯒꯅꯤ꯫ ꯆꯠꯊꯣꯛ ꯆꯠꯁꯤꯟꯗ ꯍꯩꯁꯤꯡꯒꯅꯤ꯫ ꯄꯥꯈꯪ ꯂꯩꯁꯥꯕꯤꯁꯤꯡ ꯑꯣꯏꯅꯗꯤ ꯋꯥꯔꯧꯅꯒꯅꯤ꯫ ꯃꯍꯩꯔꯣꯏꯁꯤꯡ ꯑꯣꯏꯅꯗꯤ ꯍꯣꯠꯅꯅꯤꯡꯂꯣꯏ꯫ ꯉꯁꯤ ꯅꯣꯡꯃꯒꯤ ꯑꯣꯏꯕ ꯕ꯭ꯔꯤꯁꯤꯛ ꯔꯥꯁꯤꯒꯤ ꯑꯣꯏꯕ ꯑꯐ ꯐꯠꯇꯒꯤ ꯐꯣꯜ ꯈꯪꯍꯟꯖꯔꯤ꯫ ꯕ꯭ꯔꯤꯁꯤꯛ ꯔꯥꯁꯤ, ꯈꯨꯗꯣꯡꯆꯥꯕ ꯊꯦꯡꯅꯕ, ꯂꯝꯂꯥꯟꯕꯁꯤꯡꯅ ꯆꯥꯟꯕꯤꯕ, ꯁꯦꯜ ꯐꯪꯕ, ꯃꯤꯡꯆꯠ ꯍꯦꯟꯒꯠꯄ ꯑꯣꯏꯔꯒꯅꯤ꯫ ꯂꯨꯆꯤꯡꯕꯁꯤꯡꯅ ꯆꯥꯟꯕꯤꯔꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯃꯣꯠ ꯆꯥꯅꯒꯅꯤ꯫ ꯃꯍꯩꯔꯣꯏꯁꯤꯡꯒꯤ ꯑꯣꯏꯅꯗꯤ ꯂꯧꯁꯤꯡ ꯍꯦꯟꯒꯠꯂꯒꯅꯤ꯫ ꯑꯃꯨꯛꯇꯪ ꯍꯟꯅ ꯅꯤꯡꯁꯤꯡꯖꯒꯦ, ꯉꯁꯤꯒꯤ ꯅꯣꯡꯃꯒꯤ ꯑꯣꯏꯕ ꯕ꯭ꯔꯤꯁꯤꯛ ꯔꯥꯁꯤꯒꯤ ꯐꯣꯜ꯫ ꯈꯨꯗꯣꯡꯆꯥꯕ ꯊꯦꯡꯅꯕ, ꯂꯝꯂꯥꯟꯕꯁꯤꯡꯅ ꯆꯥꯟꯕꯤꯕ, ꯁꯦꯜ ꯐꯪꯕ, ꯃꯤꯡꯆꯠ ꯍꯦꯟꯒꯠꯄ ꯑꯣꯏꯔꯒꯅꯤ꯫ ꯂꯨꯆꯤꯡꯕꯁꯤꯡꯅ ꯆꯥꯟꯕꯤꯔꯒꯅꯤ, ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯃꯣꯠ ꯆꯥꯅꯒꯅꯤ꯫ ꯃꯍꯩꯔꯣꯏꯁꯤꯡꯒꯤ ꯑꯣꯏꯅꯗꯤ ꯂꯧꯁꯤꯡ ꯍꯦꯟꯒꯠꯂꯒꯅꯤ꯫ ꯃꯊꯪꯗ ꯑꯃꯨꯛ ꯅꯤꯡꯁꯤꯡꯖꯔꯤ, ꯙꯅꯨ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯃꯨꯟꯅ ꯈꯜꯂꯒ ꯊꯕꯛ ꯇꯧꯒꯅꯤ꯫ ꯁꯥꯎꯗꯕ, ꯇꯞꯊꯕ ꯐꯒꯅꯤ꯫ ꯊꯕꯛꯇꯤ ꯄꯥꯡꯊꯣꯛꯂꯒꯅꯤ꯫ ꯁꯦꯜ ꯐꯪꯕ ꯆꯠꯄ ꯃꯥꯟꯅꯒꯅꯤ꯫ ꯂꯨꯆꯤꯡꯕꯁꯤꯡꯅꯗꯤ ꯆꯥꯟꯕꯤꯔꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯂꯧ ꯇꯧꯅꯒꯅꯤ꯫ ꯃꯍꯩꯔꯣꯏꯁꯤꯡꯒꯤ ꯑꯣꯏꯅꯗꯤ ꯋꯥꯈꯜ ꯂꯥꯡꯒꯅꯤ꯫ ꯑꯃꯨꯛꯇꯪ ꯍꯟꯅ ꯅꯤꯡꯁꯤꯡꯖꯒꯦ, ꯙꯅꯨ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯃꯨꯟꯅ ꯈꯜꯂꯒ ꯊꯕꯛ ꯇꯧꯒꯅꯤ꯫ ꯁꯥꯎꯗꯕ, ꯇꯞꯊꯕ ꯐꯒꯅꯤ꯫ ꯊꯕꯛꯇꯤ ꯄꯥꯡꯊꯣꯛꯂꯒꯅꯤ꯫ ꯁꯦꯜ ꯐꯪꯕ ꯆꯠꯄ ꯃꯥꯟꯅꯒꯅꯤ꯫ ꯂꯨꯆꯤꯡꯕꯁꯤꯡꯅꯗꯤ ꯆꯥꯟꯕꯤꯔꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯂꯧ ꯇꯧꯅꯒꯅꯤ꯫ ꯃꯍꯩꯔꯣꯏꯁꯤꯡꯒꯤ ꯑꯣꯏꯅꯗꯤ ꯋꯥꯈꯜ ꯂꯥꯡꯒꯅꯤ꯫ ꯃꯊꯪꯗ ꯑꯃꯨꯛ ꯅꯤꯡꯁꯤꯡꯖꯔꯤ, ꯃꯀꯔ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯊꯕꯛꯇꯤ ꯃꯥꯏ ꯄꯥꯛꯂꯒꯅꯤ꯫ ꯑꯔꯥꯞꯄ ꯆꯠꯄ, ꯃꯤ ꯇꯤꯟꯅꯕꯁꯨ ꯀꯥꯟꯅꯒꯅꯤ꯫ ꯃꯤꯡꯆꯠ ꯍꯦꯟꯒꯠꯄ, ꯁꯤꯡꯊꯥꯕꯤꯕꯗ ꯌꯥꯎꯕ ꯑꯣꯏꯔꯒꯅꯤ꯫ ꯏꯃꯨꯡꯗ ꯏꯪꯅ ꯂꯩꯔꯒꯅꯤ꯫ ꯄꯥꯈꯪ ꯂꯩꯁꯥꯕꯤꯁꯤꯡ ꯑꯣꯏꯅꯗꯤ ꯋꯥꯈꯜ ꯆꯥꯟꯅꯒꯅꯤ꯫ ꯃꯍꯩꯔꯣꯏꯁꯤꯡꯒꯤ ꯑꯣꯏꯅꯗꯤ ꯍꯣꯠꯅꯅꯤꯡꯒꯅꯤ꯫ ꯑꯃꯨꯛꯇꯪꯒ ꯍꯟꯅ ꯅꯤꯡꯁꯤꯡꯖꯔꯤ, ꯃꯀꯔ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯃꯀꯔ ꯔꯥꯁꯤ, ꯊꯕꯛꯇꯤ ꯃꯥꯏ ꯄꯥꯛꯂꯒꯅꯤ꯫ ꯑꯔꯥꯞꯄ ꯆꯠꯄ, ꯃꯤ ꯇꯤꯟꯅꯕꯁꯨ ꯀꯥꯟꯅꯒꯅꯤ꯫ ꯃꯤꯡꯆꯠ ꯍꯦꯟꯒꯠꯄ, ꯁꯤꯡꯊꯥꯕꯤꯕꯗ ꯌꯥꯎꯕ ꯑꯣꯏꯔꯒꯅꯤ꯫ ꯏꯃꯨꯡꯗ ꯏꯪꯅ ꯂꯩꯔꯒꯅꯤ꯫ ꯄꯥꯈꯪ ꯂꯩꯁꯥꯕꯤꯁꯤꯡ ꯑꯣꯏꯅꯗꯤ ꯋꯥꯈꯜ ꯆꯥꯟꯅꯒꯅꯤ꯫ ꯃꯍꯩꯔꯣꯏꯁꯤꯡꯒꯤ ꯑꯣꯏꯅꯗꯤ ꯍꯣꯠꯅꯅꯤꯡꯒꯅꯤ꯫ ꯃꯊꯪꯗ ꯑꯃꯨꯛ ꯅꯤꯡꯁꯤꯡꯖꯔꯤ, ꯉꯁꯤ ꯅꯣꯡꯃꯒꯤ ꯑꯣꯏꯕ ꯀꯨꯝꯚ ꯔꯥꯁꯤꯒꯤ ꯑꯐ ꯐꯠꯇꯒꯤ ꯐꯣꯜ꯫ ꯀꯨꯝꯚ ꯔꯥꯁꯤ, ꯆꯔꯛ ꯆꯍꯤꯡ ꯅꯥꯏꯕ ꯃꯔꯛꯇ ꯊꯧꯔꯝꯗꯤ ꯄꯥꯡꯊꯣꯛꯂꯒꯅꯤ꯫ ꯁꯦꯜ ꯐꯪꯕ, ꯑꯅꯧꯕ ꯃꯥꯜ ꯂꯩꯕ ꯌꯥꯕ, ꯃꯇꯦꯡ ꯄꯤꯕꯤꯕ ꯍꯦꯟꯒꯠꯄ ꯑꯣꯏꯔꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯋꯥꯔꯧꯅꯒꯅꯤ꯫ ꯃꯍꯩꯔꯣꯏꯁꯤꯡꯒꯤ ꯑꯣꯏꯅꯗꯤ ꯂꯧꯁꯤꯡ ꯍꯦꯟꯒꯠꯂꯒꯅꯤ꯫ ꯑꯃꯨꯛꯇꯪꯒ ꯍꯟꯅ ꯅꯤꯡꯁꯤꯡꯖꯒꯦ, ꯀꯨꯝꯚ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯆꯔꯛ ꯆꯍꯤꯡ ꯅꯥꯏꯕ ꯃꯔꯛꯇ ꯊꯧꯔꯝꯗꯤ ꯄꯥꯡꯊꯣꯛꯂꯒꯅꯤ꯫ ꯁꯦꯜ ꯐꯪꯕ, ꯑꯅꯧꯕ ꯃꯥꯜ ꯂꯩꯕ ꯌꯥꯕ, ꯃꯇꯦꯡ ꯄꯤꯕꯤꯕ ꯍꯦꯟꯒꯠꯄ ꯑꯣꯏꯔꯒꯅꯤ꯫ ꯄꯥꯈꯪ ꯂꯩꯁꯥꯕꯤꯁꯤꯡ ꯑꯣꯏꯅꯗꯤ ꯋꯥꯔꯧꯅꯒꯅꯤ꯫ ꯃꯍꯩꯔꯣꯏꯁꯤꯡ ꯑꯣꯏꯅꯗꯤ ꯂꯧꯁꯤꯡ ꯍꯦꯟꯒꯠꯂꯒꯅꯤ꯫ ꯃꯊꯪꯗ ꯑꯃꯨꯛ ꯅꯤꯡꯁꯤꯡꯖꯔꯤ, ꯃꯤꯅ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ꯫ ꯃꯤꯅ ꯔꯥꯁꯤ, ꯆꯥꯎꯈꯠꯄ, ꯐꯒꯠꯄ, ꯃꯔꯨꯞ ꯃꯐꯝ ꯄꯥꯛ ꯆꯥꯎꯈꯠꯄ, ꯃꯇꯦꯡ ꯄꯤꯕꯤꯕ ꯍꯦꯟꯒꯠꯄ, ꯂꯝꯂꯥꯟꯕꯁꯤꯡꯅ ꯅꯨꯡꯁꯤꯕꯤꯕ, ꯏꯃꯨꯡꯗ ꯏꯪꯅ ꯂꯩꯕ ꯑꯣꯏꯔꯒꯅꯤ꯫ ꯄꯥꯈꯪ ꯂꯩꯁꯥꯕꯤꯁꯤꯡ ꯑꯣꯏꯅꯗꯤ ꯑꯃꯠꯇ ꯑꯣꯏꯔꯒꯅꯤ꯫ ꯃꯍꯩꯔꯣꯏꯁꯤꯡꯒꯤ ꯑꯣꯏꯅꯗꯤ ꯕꯨꯙꯤ ꯆꯥꯎꯈꯠꯂꯒꯅꯤ꯫ ꯑꯃꯨꯛꯇꯪꯒ ꯍꯟꯅ ꯅꯤꯡꯁꯤꯡꯖꯔꯤ, ꯃꯤꯅ ꯔꯥꯁꯤꯒꯤ ꯑꯣꯏꯕ ꯉꯁꯤ ꯅꯣꯡꯃꯒꯤ ꯑꯐ ꯐꯠꯇꯒꯤ ꯐꯣꯜ, ꯆꯥꯎꯈꯠꯄ, ꯐꯒꯠꯄ, ꯃꯔꯨꯞ ꯃꯄꯥꯡ ꯄꯥꯛ ꯆꯥꯎꯈꯠꯄ, ꯃꯇꯦꯡ ꯄꯤꯕꯤꯕ ꯍꯦꯟꯒꯠꯄ, ꯂꯝꯂꯥꯟꯕꯁꯤꯡꯅ ꯅꯨꯡꯁꯤꯕꯤꯕ, ꯏꯃꯨꯡꯗ ꯏꯪꯅ ꯂꯩꯕ ꯑꯣꯏꯔꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯑꯃꯠꯇ ꯑꯣꯏꯔꯒꯅꯤ꯫ ꯃꯍꯩꯔꯣꯏꯁꯤꯡꯒꯤ ꯑꯣꯏꯅꯗꯤ ꯕꯨꯙꯤ ꯆꯥꯎꯈꯠꯂꯒꯅꯤ꯫ ꯉꯁꯤꯒꯤ ꯑꯣꯏꯕ, ꯉꯁꯤ ꯏꯉꯦꯟꯒꯤ 21ꯅꯤ ꯄꯥꯟꯕ ꯂꯩꯕꯥꯛꯄꯣꯛꯄ ꯅꯨꯃꯤꯠꯀꯤ ꯑꯣꯏꯕ ꯑꯐ ꯐꯠꯇꯒꯤ ꯔꯥꯁꯤ ꯐꯣꯜ ꯍꯧꯖꯤꯛꯀꯤ ꯑꯣꯏꯅꯗꯤ ꯃꯇꯥꯡ ꯑꯁꯤꯗ ꯂꯣꯏꯁꯤꯟꯖꯔꯤ꯫ ꯈ꯭ꯋꯥꯏ ꯄꯨꯝꯅꯃꯛꯄꯨ ꯑꯃꯨꯛꯀ ꯍꯟꯅ ꯏꯀꯥꯏ ꯈꯨꯝꯅꯕ ꯎꯠꯆꯔꯤ꯫